ꯈꯨꯕꯨ ꯃꯨꯕꯥꯡꯅ ꯃꯌꯥꯝ ꯄꯨꯟꯅ ꯀꯅꯥꯅ ꯈꯨꯔꯨꯝꯖꯔꯤ ꯈꯟꯕꯤꯔꯛꯄ ꯃꯊꯦꯜ ꯑꯅꯤ ꯄꯨꯂꯞ ꯄꯨꯟꯖꯜꯂꯒ ꯄꯣꯔꯦ ꯍꯥꯏꯕꯗꯤ ꯁꯣꯏꯕꯨꯝ ꯏꯔꯣꯝꯕꯒ ꯌꯦꯟ ꯊꯣꯡꯕꯒ ꯆꯥꯕꯤꯔꯣ ꯍꯥꯏꯕ ꯁꯣꯏꯕꯨꯝ ꯏꯔꯣꯝꯕꯒ ꯉꯥ ꯀꯧꯇꯥꯒ ꯆꯥꯕꯤꯔꯣ ꯍꯥꯏꯕꯗꯣ ꯉꯁꯤꯗꯤ ꯑꯅꯤꯃꯛ ꯄꯨꯂꯞ ꯄꯨꯟꯖꯜꯂꯒ ꯄꯣꯔꯦ ꯆꯥꯕ ꯍꯧꯗ꯭ꯔꯤꯉꯩ ꯃꯃꯥꯡꯗ ꯀꯔꯤꯒꯨꯝꯕ ꯑꯃꯇꯪ ꯍꯥꯏꯖꯒꯦ ꯃꯗꯨꯗꯤ ꯚꯤꯗꯤꯑꯣꯁꯤꯒꯤ ꯀꯃꯦꯟꯇ ꯄꯤꯟ ꯇꯧꯗꯨꯅ ꯊꯝꯂꯤꯕ ꯀꯃꯦꯟꯠꯁꯤꯗ ꯏꯁꯥꯅ ꯈ꯭ꯋꯥꯏꯗꯒꯤ ꯄꯥꯝꯅ ꯆꯥꯕ ꯍꯦꯟꯖꯥꯡ ꯃꯊꯦꯜ ꯑꯃꯃꯝ ꯈꯟꯕꯤꯔꯝꯃꯣ ꯈꯟꯕꯤꯔꯛꯏꯕ ꯃꯊꯦꯜꯁꯤꯡꯗꯣ ꯑꯍꯥꯟ ꯑꯀꯣꯟꯒꯤ ꯃꯇꯨꯡ ꯏꯟꯅ ꯃꯊꯪ ꯃꯅꯥꯎ ꯚꯤꯗꯤꯑꯣ ꯁꯦꯝꯖꯔꯛꯀꯦ ꯑꯗꯨꯒ ꯈꯟꯕꯤꯔꯛꯄ ꯃꯇꯝꯗ ꯏꯁꯥꯒꯤ ꯃꯤꯡ ꯑꯃꯗꯤ ꯂꯩꯐꯝ ꯊꯝꯕꯤꯔꯝꯃꯣ ꯀꯃꯦꯟꯇ ꯄꯤꯟ ꯇꯧꯗꯨꯅ ꯊꯝꯂꯤꯕ ꯀꯃꯦꯟꯠꯁꯤꯗ ꯄꯤꯔꯛꯄ ꯃꯊꯦꯜ ꯈꯛꯇꯅꯤ ꯂꯧꯈꯠꯆꯗꯣꯏꯁꯦ ꯑꯇꯣꯞꯄꯗ ꯄꯤꯕ ꯌꯥꯗꯦꯀꯣ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯛꯑꯒꯦ ꯁꯣꯏꯕꯨꯝ ꯏꯔꯣꯝꯕꯁꯤ ꯉꯁꯤ ꯈꯔ ꯗꯣꯡ ꯂꯩꯈꯤꯕꯅꯤ ꯆꯤꯟ ꯅꯥꯡꯕꯁꯦ ꯅꯨꯡꯉꯥꯏꯇꯦꯗ ꯃꯍꯥꯎꯁꯤꯗꯤ ꯃꯩ ꯍꯥꯏ ꯀꯥꯟꯗꯦ ꯃꯩ ꯖꯜꯂꯦ ꯁꯤꯗꯤ ꯃꯩ ꯁꯤꯒꯤ ꯌꯦꯟꯁꯦ ꯑꯩꯈꯣꯏꯒꯤ ꯃꯔꯨꯝ ꯀꯣꯛꯄꯤ ꯌꯦꯟꯗꯨꯅꯦꯕ ꯃꯁꯥꯁꯦ ꯃꯁꯥ ꯈꯔ ꯀꯟꯖꯕꯅꯦꯕ ꯆꯤꯛꯄ ꯅꯨꯡꯉꯥꯏꯗꯣꯏꯅꯤ ꯆꯪꯉꯔꯣꯏ ꯈꯪꯉꯦ
ꯃꯁꯥꯁꯤꯕꯨ ꯆꯪꯗ꯭ꯔꯦ. Motorosity. Oh my. Lover ka mana si skin jadi.
ꯃꯥꯏ ꯃꯆꯤꯟꯅꯤꯀꯣ ꯇꯩꯊꯣꯛꯏꯁꯦ ꯃꯆꯤꯟ ꯇꯩꯊꯣꯛꯄꯅ ꯁꯣꯝꯗꯅꯤ ꯁꯤꯛꯄꯒ ꯆꯪꯗꯧ ꯃꯥꯟꯗꯦ ꯁꯤꯗꯤ ꯈꯨꯀꯟꯗ ꯕꯣꯔꯥꯒ ꯆꯞ ꯃꯥꯟꯅꯩ ꯀꯨꯏꯅ ꯊꯝꯕꯤꯔꯒ ꯃꯁꯥꯂꯥꯁꯦ ꯀꯃꯥꯏꯅ ꯇꯧꯗꯣꯏꯕ ꯁꯤ ꯌꯦꯟꯁꯤꯗꯤ ꯚꯤꯗꯤꯑꯣꯗ ꯆꯥꯕ ꯌꯥꯕ ꯌꯦꯟꯁꯦ ꯑꯗꯨꯒꯤ ꯆꯥꯕꯗ ꯂꯩꯕ ꯃꯇꯥꯡ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯣꯔꯛꯑꯒꯦ